ꯃꯈꯥ ꯇꯥꯔꯛꯄ ꯑꯣꯏꯅ ꯉꯁꯥꯏꯒꯤꯗ ꯀꯣꯏꯁꯟ ꯑꯃ ꯑꯩ ꯍꯥꯏꯐꯦꯠ ꯅꯤꯡꯁꯤꯡꯕꯗꯅꯦꯀꯣ, ꯍꯥꯏꯕꯗꯤ ꯂꯩ ꯆꯥꯔꯁꯦ ꯀꯔꯝ ꯀꯥꯟꯗ ꯁꯦꯝꯕ ꯌꯥꯒꯗꯒꯦ? ꯀꯇꯤꯡ ꯑꯣꯏꯔꯒꯗꯤ ꯍꯧꯖꯤꯛ ꯍꯧꯖꯤꯛ ꯁꯦꯝꯕꯤꯍꯧꯔꯣ꯫ ꯍꯧꯖꯤꯛ ꯍꯧꯖꯤꯛ ꯑꯩꯁꯦ ꯃꯣꯟꯁꯨꯟꯅꯤꯀꯣ, ꯍꯧꯖꯤꯛ ꯑꯥꯒꯁꯅꯤꯗꯅꯀꯣ, ꯍꯧꯖꯤꯛ ꯑꯩꯈꯣꯏꯒꯤ ꯃꯅꯤꯄꯨꯔꯗ ꯅꯣꯡ ꯇꯥꯔꯤꯗꯅ, ꯌꯥꯔꯤꯈꯩ ꯍꯧꯖꯤꯛ ꯁꯦꯝꯕꯤꯍꯧꯔꯣ ꯀꯇꯤꯡ ꯑꯣꯏꯔꯒꯗꯤ꯫ ꯂꯣꯏꯅꯃꯛ ꯌꯥꯔꯦ꯫ ꯑꯗꯨꯒ ꯀꯇꯤꯡ ꯀꯔꯝ ꯀꯥꯟꯗ ꯁꯦꯝꯒꯗꯒꯦ ꯍꯥꯏꯕꯗꯣ, ꯑꯗꯨꯗꯤ ꯕꯦꯁ ꯇꯥꯏꯝꯁꯦ ꯁ꯭ꯄ꯭ꯔꯤꯡ ꯇꯥꯏꯝꯒ ꯃꯣꯟꯁꯨꯟꯒꯅꯦꯕꯀꯣ꯫ ꯑꯩꯈꯣꯏ ꯃꯅꯤꯄꯨꯔꯗ ꯐꯦꯕꯋꯥꯔꯤꯒ ꯉꯁꯥꯏꯒꯤ ꯖꯨꯟ, ꯖꯨꯂꯥꯏ, ꯑꯥꯒꯁ ꯁꯦꯀꯦꯟ ꯋꯤꯛ ꯁ꯭ꯋꯥꯏꯐꯥꯎ ꯍꯥꯏꯇꯥꯔꯦ꯫ ꯅꯨꯡꯁꯥ ꯌꯥꯝ ꯀꯟꯅꯁꯨ ꯁꯥꯗꯕ, ꯑꯗꯩꯗꯤ ꯌꯥꯝ ꯀꯟꯅꯁꯨ ꯏꯪꯗꯕ, ꯃꯣꯏꯆꯔ ꯂꯦꯚꯦꯜꯁꯨ ꯋꯥꯡꯕ ꯇꯥꯏꯃꯤꯡꯁꯦ, ꯁꯤꯁꯤꯅ ꯀꯇꯤꯡꯒꯤ ꯈ꯭ꯋꯥꯏꯗꯒꯤ ꯕꯦꯁꯅꯦ꯫ ꯑꯗꯨꯅ ꯃꯌꯥꯝ ꯂꯩ ꯑꯅꯧꯕ ꯁꯦꯝꯕꯤꯒꯦ, ꯀꯇꯤꯡ ꯇꯧꯔꯒ ꯁꯦꯝꯕꯤꯒꯦ ꯍꯥꯏꯔꯒꯗꯤ ꯁꯤꯒꯤ ꯇꯥꯏꯃꯤꯡꯁꯤꯗ ꯁꯦꯝꯕꯤꯕ ꯌꯥꯔꯦ꯫ ꯑꯦꯅꯤ ꯀꯇꯤꯡ, ꯍꯥꯔꯗꯋꯨꯗ ꯑꯣꯏꯒꯦꯔꯥ, ꯁꯣꯐꯋꯨꯗ ꯑꯣꯏꯒꯦꯔꯥ꯫ ꯑꯗꯣ ꯃꯌꯥꯝ ꯀꯇꯤꯡꯒꯤꯗ ꯍꯪꯕꯤꯔꯛꯄ ꯀꯥꯟꯗ ꯗꯤꯃꯥꯟ ꯇꯧꯔꯛꯏꯁꯤ, ꯀꯕꯣꯛ ꯂꯩ ꯇꯧꯕ ꯂꯣꯏꯈ꯭ꯔꯦꯀꯣ, ꯁꯤꯡꯉꯥꯔꯩ꯫ ꯑꯩꯁꯦ ꯃꯤꯉꯣꯟꯗꯒꯤ ꯀꯛꯎꯕꯅꯦ ꯃꯌꯥꯝꯒꯤ ꯀꯩꯅꯣ ꯇꯧꯅꯕ ꯍꯣꯠꯅꯕꯗ꯫ ꯑꯗꯩꯗꯤ ꯁꯤꯁꯤꯅ ꯕꯣꯒꯦꯟꯕꯦꯂꯤꯌꯥ, ꯈ꯭ꯋꯥꯏ ꯃꯔꯨ ꯑꯣꯏꯅ ꯕꯣꯒꯦꯟꯕꯦꯂꯤꯌꯥ꯫ ꯑꯗꯩꯗꯤ ꯁꯤꯁꯤꯃ ꯍꯦꯕꯤꯁꯀꯁ ꯀꯣ, ꯑꯗꯒꯤꯗꯤ ꯁꯤꯁꯤꯅ ꯊꯥꯕꯜꯂꯩ꯫ ꯑꯗꯨꯒ ꯀꯨꯟꯗꯣꯒꯤꯗꯤ ꯀꯨꯟꯗꯣ ꯆꯥꯔꯁꯦ ꯂꯩꯇ꯭ꯔꯦ꯫ ꯑꯗꯨꯅ ꯀꯨꯟꯗꯣꯒꯤꯗꯤ ꯃꯌꯥꯝ ꯑꯩꯅ ꯍꯧꯖꯤꯛ ꯇꯧꯔꯛꯀꯗꯣꯏꯁꯤ ꯖꯦꯅꯔꯦꯜ ꯑꯥꯏꯗꯤꯌꯥ ꯑꯃꯅꯤꯀꯣ꯫ ꯑꯗꯨꯒ ꯄꯥꯔꯇꯤꯀꯨꯂꯔ ꯑꯣꯏꯕ ꯕꯣꯒꯦꯟꯕꯤꯂꯤꯌꯥꯒꯤꯗꯤ ꯈꯤꯇꯪ ꯇ꯭ꯔꯤꯀꯤ ꯑꯣꯏ꯫ ꯑꯗꯨꯃ ꯌꯦꯡꯕꯤꯔꯒ ꯑꯗꯨꯝ ꯆꯥꯡꯆꯠ ꯑꯃꯗ ꯉꯁꯥꯏꯒꯤ ꯑꯦꯅꯤ ꯀꯇꯤꯡ ꯖꯦꯅꯔꯦꯜ ꯑꯣꯏꯅ ꯑꯗꯨꯝ ꯁꯦꯝꯕꯤꯕ ꯌꯥꯒꯅꯤ꯫ ꯑꯗꯣ ꯀꯇꯤꯡꯁꯦ ꯀꯃꯥꯏꯅ ꯂꯧꯒꯗꯒꯦ ꯍꯥꯏꯕꯁꯦ ꯄꯥꯝꯕꯤ ꯄꯥꯝꯕꯤꯒꯤ ꯃꯈꯥ ꯄꯣꯜꯂꯤꯀꯣ꯫ ꯍꯥꯏꯔꯤꯕ ꯍꯧꯖꯤꯛꯀꯤ ꯁꯤꯡꯒꯥꯔꯩꯒꯨꯝꯕ, ꯕꯣꯒꯦꯟꯕꯦꯂꯤꯌꯥꯒꯨꯝꯕ, ꯑꯗꯩꯗꯤ ꯀꯩꯅꯣ, ꯍꯦꯕꯤꯁꯀꯁꯀꯨꯝꯕ, ꯑꯗꯩ ꯁꯤꯒꯤ ꯀꯩꯅꯣꯒꯨꯝꯕꯁꯤꯗꯤ ꯁꯦꯃꯤ ꯍꯥꯔꯗꯋꯨꯗꯅ ꯂꯣꯏꯅꯃꯛ ꯄ꯭ꯔꯣꯄꯣꯒꯦꯠ ꯇꯧꯕ ꯌꯥꯕꯅꯦꯕ꯫ ꯁꯦꯃꯤ ꯍꯥꯔꯗꯋꯨꯗ ꯍꯥꯏ ꯇꯥꯔꯗꯤ ꯌꯥꯝ ꯀꯟꯅ ꯍꯦꯛꯇ ꯀꯥꯛ ꯀꯥꯛ ꯂꯥꯎꯈꯩ ꯃꯈꯣꯛꯇꯒꯤ ꯀꯛꯄ ꯉꯝꯗꯈꯩ ꯇꯧꯕꯗꯨ ꯅꯠꯇꯕ ꯍꯥꯏꯇꯥꯔꯦ, ꯈꯔꯁꯨ ꯀꯟꯕ, ꯄꯦꯟꯁꯤꯜ ꯁꯥꯏꯖ ꯍꯥꯏꯇꯥꯔꯦ꯫ ꯇꯣ ꯁꯤꯒꯤ ꯁꯥꯏꯖꯁꯦ, ꯄꯦꯟꯁꯤꯜ ꯁꯥꯏꯖꯁꯦ, ꯁꯤꯒꯤ ꯁꯥꯏꯖꯁꯦ ꯌꯥꯝꯅ ꯄꯤꯛꯑꯒꯁꯨ ꯍꯧꯕ ꯉꯝꯗꯦꯀꯣ꯫ ꯄꯦꯟꯁꯤꯜ ꯁꯥꯏꯖ ꯍꯥꯏꯇꯥꯔꯦ, ꯁꯤꯁꯤꯅ ꯈ꯭ꯋꯥꯏꯗꯒꯤ ꯕꯦꯁꯅꯤꯀꯣ꯫ ꯇꯣ ꯍꯥꯏꯕꯗꯤ ꯕ꯭ꯔꯥꯎꯟ ꯕ꯭ꯔꯥꯎꯟ ꯈꯔꯗꯤ ꯀꯥꯕ, ꯑꯗꯨꯒ ꯌꯥꯝꯅ ꯀꯥꯛ ꯀꯥꯛꯇꯤ ꯂꯥꯎꯗꯕ, ꯉꯁꯥꯏꯒꯤ ꯀꯇꯤꯡꯁꯦ, ꯁꯤꯁꯤꯅ ꯈ꯭ꯋꯥꯏꯗꯒꯤ ꯁꯛꯁꯦꯁ ꯑꯣꯏꯀꯣ꯫ ꯑꯗꯨ ꯀꯇꯤꯡꯁꯦ ꯀꯌꯥꯝ ꯁꯥꯡꯅ ꯂꯧꯒꯗꯒꯦ? ꯁꯤ ꯁꯤꯡꯉꯥꯔꯩꯅꯤꯀꯣ꯫ ꯁꯤꯡꯉꯥꯔꯩꯁꯤꯗ ꯀꯌꯥꯝ ꯁꯥꯡꯅ ꯂꯧꯒꯗꯒꯦ ꯍꯥꯏꯁꯦ, ꯁꯤꯗꯩꯁꯤꯗ ꯅꯣꯠ 1, 2, 3, 4, ꯁꯤꯒꯤ ꯆꯥꯡꯁꯤꯗ ꯉꯁꯥꯏꯒꯤ ꯏꯟꯆꯤ 8, 5ꯗꯩꯅ 8ꯃꯨꯛꯀꯤ ꯆꯥꯡ ꯍꯥꯏꯇꯥꯔꯦ, ꯁꯤꯕꯨꯒꯤ ꯆꯥꯡꯁꯤꯗ ꯈꯤꯇꯪ ꯂꯧꯕꯤꯌꯣ꯫ ꯀꯛꯄꯁꯦ ꯌꯥꯔꯤꯈꯩ ꯀꯇꯤꯡ ꯑꯃ, ꯄ꯭ꯔꯣꯄꯣꯒꯦꯠ, ꯀꯇꯤꯡ ꯇꯧꯔꯒ ꯄ꯭ꯂꯥꯟ ꯑꯃ ꯁꯦꯝꯒꯦꯅ ꯍꯥꯏ ꯇꯥꯔꯗꯤ ꯈ꯭ꯋꯥꯏꯗꯒꯤ ꯃꯔꯨ ꯑꯣꯏꯔꯤꯁꯦ ꯀꯇꯤꯡꯒꯤ ꯇꯨꯜ ꯌꯥꯝꯅ ꯊꯧꯒꯗꯕ ꯑꯣꯏꯇꯥꯔꯦ꯫ ꯁꯤꯒꯤ ꯇꯨꯜꯁꯤ ꯅꯠꯇ ꯇꯥꯔꯁꯨ ꯕ꯭ꯂꯦꯗ ꯑꯊꯧꯕ ꯑꯃ ꯂꯩꯕꯤꯔꯣ, ꯅꯠꯇ꯭ꯔꯒ ꯊꯥꯡ ꯑꯊꯧꯕ ꯑꯃ, ꯑꯗꯨꯒ ꯊꯥꯡ ꯑꯣꯏꯔꯒꯅ ꯊꯧꯗꯕꯤꯗꯒ ꯆꯕꯠ ꯆꯕꯠ ꯌꯥꯟꯕꯗꯨ ꯑꯣꯏꯇꯥꯔꯗꯤ ꯑꯗꯨꯗꯤ ꯁꯨꯡꯑꯣꯏ ꯑꯣꯏꯔꯣꯏꯀꯣ꯫ ꯑꯗꯒꯤꯗꯤ ꯉꯁꯥꯏꯒꯤ ꯄꯥꯝꯕꯤꯗꯨꯃ ꯑꯦꯕꯥꯏꯂꯦꯕꯜ ꯑꯣꯏꯕ ꯇꯥꯔꯦ꯫ ꯑꯗꯒꯤꯗꯤ ꯔꯨꯇꯤꯡ ꯍꯣꯔꯃꯣꯟ ꯑꯐꯕ ꯑꯃ ꯍꯥꯏꯇꯥꯔꯦ, ꯁꯤ ꯂꯩꯕ ꯀꯥꯟꯗ ꯑꯦꯛꯁꯄꯥꯏꯔꯤ ꯗꯦꯠ ꯌꯦꯡꯕꯤꯌꯨ, ꯌꯥꯝꯅꯁꯨ ꯇꯥꯡꯗꯕꯅꯤꯀꯣ ꯁꯤꯁꯦ꯫ ꯑꯩꯅ ꯁꯤꯖꯤꯟꯅꯩꯁꯦ ꯁꯤꯒꯤ ꯐꯥꯁ ꯔꯨꯠ ꯍꯥꯏꯁꯦ, ꯁꯤ ꯑꯩ ꯁꯤꯖꯤꯟꯅꯩꯀꯣ꯫ ꯑꯗꯨꯒ ꯁꯤꯒꯤ ꯔꯤꯖꯜꯁꯨ ꯑꯗꯨꯝ ꯌꯥꯝ ꯐꯖꯩ ꯑꯩꯅ ꯊꯥꯕ ꯀꯥꯟꯗ ꯍꯥꯏꯇꯥꯔꯦ꯫ ꯑꯗꯣ ꯃꯌꯥꯝ ꯀꯇꯤꯡ ꯍꯧꯔꯁꯤ꯫ ꯑꯍꯥꯟꯕꯗ ꯁꯤꯡꯉꯥꯔꯩꯒꯤ ꯀꯇꯤꯡ ꯍꯥꯟꯅ ꯇꯧꯔꯒꯦ꯫ ꯁꯤ ꯅꯣꯠ ꯑꯃ, ꯑꯅꯤ, ꯑꯍꯨꯝ, ꯃꯔꯤ, ꯃꯉꯥ, ꯇꯔꯨꯛꯅꯤꯀꯣ ꯑꯩꯒꯤꯁꯦ꯫ ꯑꯁꯤꯒꯤ ꯀꯇꯤꯡ ꯑꯅꯤ ꯂꯧꯁꯦꯕ꯫ ꯁꯤ ꯅꯣꯠ ꯃꯄꯥꯁꯤꯗ ꯌꯥꯔꯤꯈꯩ ꯃꯈꯥꯁꯦ ꯁꯨꯃꯥꯏꯅ ꯀꯛꯊꯠꯄꯤꯌꯨ꯫ ꯃꯈꯥ ꯊꯪꯒꯗꯕ ꯄꯣꯠꯁꯦꯀꯣ, ꯃꯊꯛ ꯃꯈꯥ ꯑꯣꯜꯍꯟꯕꯤꯒꯅꯨꯀꯣ꯫ ꯑꯅꯤꯁꯤ ꯂꯧꯔꯦꯗꯅꯀꯣ꯫ ꯑꯗꯨꯒ ꯁꯤꯗꯩꯁꯤꯗ ꯃꯊꯛꯇ, ꯍꯥꯏꯕꯗꯤ ꯀꯣꯚꯔ ꯑꯃ, ꯍꯥꯔꯗ ꯀꯣꯚꯔꯁꯦ ꯁꯤ ꯈꯣꯛꯇꯣꯛꯄꯤꯌꯣ ꯁꯨꯃꯥꯏꯅ꯫ ꯃꯅꯨꯡꯗ ꯑꯁꯪꯕ ꯂꯥꯌꯔ ꯑꯃ ꯌꯥꯎꯕꯅꯤꯀꯣ꯫ ꯃꯔꯥꯁꯤꯗꯤ ꯃꯅꯨꯡꯒꯤ ꯇꯤꯁꯨꯗꯒꯤ ꯆꯣꯡꯉꯛꯀꯗꯣꯏꯅꯦꯕ, ꯑꯗꯨꯅ ꯁꯤꯁꯦ ꯑꯦꯛꯁꯄꯣꯖ ꯇꯧꯕꯤꯌꯣ꯫ ꯁꯦ, ꯁꯨꯃꯥꯏꯅ꯫ ꯀꯠꯇꯤꯡꯁꯦ ꯉꯁꯤ ꯀꯛꯑꯒ ꯍꯌꯦꯡ ꯊꯥꯒꯦ ꯍꯥꯏꯕꯒꯤ ꯋꯥꯈꯜ ꯈꯟꯕꯤꯒꯅꯨ꯫ ꯏꯁꯤꯡꯗ ꯇꯤꯡꯉꯒ ꯊꯝꯕꯤꯒꯅꯨ꯫ ꯂꯩꯕꯥꯛꯇ ꯀꯩꯅꯣ ꯇꯧꯒꯗꯕ ꯑꯣꯏꯔꯒꯗꯤ, ꯋꯥꯇꯔꯗ ꯄ꯭ꯔꯣꯄꯣꯒꯦꯠ ꯇꯧꯒꯦ ꯍꯥꯏꯔꯒꯗꯤ ꯐꯔꯦ, ꯑꯗꯨ ꯅꯠꯇ꯭ꯔꯒꯗꯤ ꯂꯩꯕꯥꯛꯇ ꯊꯥꯒꯦ ꯍꯥꯏꯔꯒꯗꯤ ꯏꯁꯤꯡꯗ ꯇꯤꯡꯉꯒ ꯊꯝꯕꯤꯒꯅꯨ꯫ ꯄꯠꯂꯒ ꯃꯥꯡꯕꯒꯤ ꯆꯥꯡ ꯌꯥꯝ ꯋꯥꯡꯉꯦꯀꯣ꯫ ꯊꯥꯒꯦ ꯍꯥꯏꯔꯒꯗꯤ ꯉꯁꯤ ꯀꯛꯑꯒ ꯉꯁꯤ ꯊꯥꯒꯦ꯫ ꯁꯤ ꯇꯧꯔꯦ꯫ ꯑꯗꯩꯗꯤ ꯉꯁꯥꯏ ꯈ꯭ꯋꯥꯏ ꯃꯔꯨ ꯑꯣꯏꯅ ꯑꯩꯈꯣꯏꯅ ꯀꯛꯈꯤꯕ ꯃꯄꯥꯁꯦ, ꯀꯛꯈꯤꯕ ꯃꯄꯥꯁꯦ ꯁꯤ ꯁꯤꯜ ꯇꯧꯁꯟꯕꯤꯌꯣꯕ꯫ ꯁꯤꯜ ꯇꯧꯕꯒꯤ ꯈ꯭ꯋꯥꯏꯗꯒꯤ ꯂꯥꯏꯕꯗꯤ ꯑꯩꯅ ꯁꯤꯖꯤꯟꯅꯕꯗ ꯍꯥꯏꯇꯥꯔꯦ, ꯑꯇꯩ ꯌꯥꯝ ꯂꯩꯕꯅꯤꯀꯣ꯫ ꯁꯤꯁꯤꯅ ꯈ꯭ꯋꯥꯏꯗꯒꯤ ꯀꯟꯚꯤꯅꯤꯌꯦꯟ ꯑꯣꯏ ꯑꯩꯉꯣꯟꯗꯗꯤ꯫ ꯃꯇꯣꯟ ꯃꯇꯣꯟꯁꯦ ꯀꯦꯟꯗꯜꯅ ꯁꯤꯖ ꯇꯧꯁꯟꯕꯤꯌꯣ꯫ ꯁꯤꯁꯦ ꯀꯠꯇꯤꯡ ꯀꯪꯗꯅꯕꯒꯤ ꯍꯥꯏꯇꯥꯔꯦ꯫ ꯑꯦꯅꯤ ꯑꯦꯛꯁꯄꯣꯖ ꯄꯥꯔꯠꯇꯣ꯫ ꯂꯩꯔꯦꯀꯣ꯫ ꯁꯤ ꯂꯩꯔ ꯃꯇꯨꯡꯁꯤꯗ ꯉꯁꯥꯏꯒꯤ ꯔꯨꯇꯤꯡ ꯍꯣꯔꯃꯣꯟꯁꯦ ꯄꯥꯇ꯭ꯔ ꯑꯝꯗ ꯈꯤꯇꯪ ꯂꯧꯕꯤꯔꯣ ꯀꯣ, ꯈꯤꯇꯪ ꯍꯩꯗꯣꯛꯄꯤꯔꯦꯗꯅ, ꯑꯗꯨꯒ ꯏꯁꯤꯡ ꯈꯤꯇꯪ ꯍꯥꯞꯄꯒ ꯁꯨꯃꯥꯏꯅ ꯃꯍꯤ ꯄꯦꯁ ꯑꯃ ꯁꯦꯝꯕ ꯍꯥꯏꯇꯥꯔꯦ꯫ ꯁꯨꯃꯥꯏꯅ ꯁꯤ ꯁꯦꯝꯃꯒ, ꯁꯤ ꯃꯈꯥꯒꯤꯁꯦ ꯕ꯭ꯔꯁꯀꯨꯝꯕ ꯑꯃꯅ ꯈꯨꯠꯅ ꯇꯩꯕꯗꯤ ꯀꯌꯥ ꯅꯨꯡꯉꯥꯏꯇꯕꯅꯤꯀꯣ, ꯑꯗꯒꯤ ꯄꯥꯎꯗꯔ ꯑꯣꯏꯅ ꯇꯩꯕꯁꯤꯁꯨ ꯀꯦꯟꯒꯦꯕ ꯍꯦꯜꯂꯦ꯫ ꯆꯨꯞꯁꯤꯟꯕ ꯈꯤꯇꯪ ꯋꯥꯠꯂꯦꯕ ꯑꯩꯅ ꯁꯨꯝ ꯉꯁꯤꯐꯥꯎꯗ ꯀꯠꯇꯤꯡ ꯊꯥꯔꯛꯄ ꯀꯥꯟꯗ꯫ ꯑꯗꯨꯅ ꯁꯤꯁꯤꯅ ꯈ꯭ꯋꯥꯏꯗꯒꯤ ꯕꯦꯁꯅꯦꯅꯦ ꯑꯩꯅ ꯁꯤꯖꯤꯟꯅꯕ ꯀꯥꯟꯗ ꯍꯥꯏꯇꯥꯔꯦ꯫ ꯁꯤ ꯁꯨꯃꯥꯏꯅ ꯇꯩꯁꯟꯕꯤꯔꯣ꯫ ꯃꯤꯅꯤꯠ 2 ꯅꯠꯇ꯭ꯔꯒ ꯃꯤꯅꯤꯠ 3 ꯉꯥꯏꯍꯥꯛ ꯉꯥꯏꯔꯒ ꯊꯝꯕꯤꯔꯣ꯫ ꯁꯤ ꯊꯝꯃꯤꯀꯥꯟꯗꯅꯦ, ꯑꯩ ꯄꯣꯠꯇꯤꯡ ꯃꯤꯛꯁ ꯍꯥꯟꯅ ꯍꯥꯏꯖꯒꯦꯀꯣ, ꯃꯃꯥꯡꯗ ꯍꯥꯟꯅꯁꯨ ꯍꯥꯏꯍꯧꯗꯔꯦ꯫ ꯁꯤꯡꯒꯥꯔꯩ, ꯕꯣꯒꯦꯟꯚꯦꯂꯤꯌꯥ, ꯍꯦꯕꯤꯁꯀꯁ, ꯑꯗꯨꯒ ꯊꯥꯕꯜꯂꯩꯒꯤꯗꯤ ꯄꯣꯠꯇꯤꯡ ꯃꯤꯛꯁꯁꯦ ꯍꯥꯏꯇꯥꯔꯦꯅꯦ, ꯈꯤꯇꯪ ꯇ꯭ꯔꯤꯀꯤ ꯑꯣꯏꯕꯅꯤꯅ ꯑꯩꯅ ꯁꯤꯖꯤꯟꯅꯔꯤꯕꯁꯦ, ꯍꯥꯟꯅꯁꯨ ꯑꯩ ꯄꯣꯠꯇꯤꯡ ꯃꯤꯛꯁ ꯁꯤ ꯅꯠꯇꯕ ꯗꯃꯥ ꯑꯃ ꯁꯤꯖꯤꯟꯅꯈ꯭ꯔꯦꯀꯣ꯫ ꯑꯗꯨꯗꯁꯨ ꯑꯗꯨꯝ ꯍꯧꯕꯁꯨ ꯌꯥꯎꯏ, ꯑꯗꯨꯒ ꯆꯥꯟꯁ ꯍꯥꯏꯇꯥꯔꯦ꯫ ꯑꯗ ꯑꯩꯅ ꯁꯤꯖꯤꯟꯅꯩꯁꯤ, ꯁꯤꯁꯦ 50% ꯂꯩꯉꯣꯏ ꯀꯣ, ꯑꯗꯒꯤ 10% ꯀꯣꯀꯣꯄꯤꯠ꯫ ꯂꯩꯇ꯭ꯔꯒꯗꯤ ꯀꯩꯁꯨ ꯀꯥꯏꯗꯦ ꯀꯣꯀꯣꯄꯤꯠꯁꯦ꯫ ꯋꯥꯏꯁꯦ 10%, ꯚꯔꯃꯤ ꯀꯝꯄꯣꯁ 10%, ꯑꯗꯨꯒ ꯑꯩꯈꯣꯏꯒꯤꯗ ꯎꯠꯁꯦ, ꯁꯤꯁꯦ 5%ꯒꯨꯝꯕ ꯅꯠꯇ꯭ꯔꯒ 10%ꯒꯨꯝꯕ ꯑꯗꯨꯃꯥꯏꯅ ꯈꯤꯇꯪ ꯍꯥꯞꯄꯤꯕ ꯍꯥꯏꯇꯥꯔꯦ꯫ ꯑꯗꯨꯒ ꯁꯤꯒꯤ ꯚꯔꯃꯤ ꯀꯝꯄꯣꯁꯁꯦ ꯂꯩꯇꯦ ꯍꯥꯏꯔꯒꯗꯤ ꯋꯥꯏꯁꯤꯅ ꯃꯍꯨꯠ ꯁꯤꯟꯖꯤꯟꯕ ꯑꯗꯨꯝ ꯌꯥꯏꯀꯣ꯫ ꯁꯤꯗꯩ ꯁꯤꯒꯤ ꯃꯌꯥꯝ ꯃꯔꯛꯁꯤꯗꯩꯁꯤꯗ ꯁꯥꯐ ꯈꯤꯇꯪ, ꯁꯥꯐꯁꯦ ꯇꯨ ꯑꯩꯒꯤ ꯁꯤꯗ ꯍꯥꯞꯄꯤꯁꯦ, ꯁꯥꯐ, ꯍꯥꯏꯕꯗꯤ ꯐꯪꯖꯤꯁꯥꯏꯠ ꯄꯥꯎꯗꯔ ꯈꯤꯇꯪ ꯍꯥꯞꯄꯤꯔꯣ꯫ ꯂꯩꯇ꯭ꯔꯒꯅ ꯉꯁꯥꯏꯒꯤ ꯌꯥꯏꯉꯪꯗꯣ ꯑꯗꯨ ꯈꯛꯇꯪ ꯍꯥꯞꯆꯤꯟꯕꯤꯌꯨꯀꯣ꯫ ꯍꯥꯏꯕꯗꯤ ꯍꯧꯔꯛꯏꯕ ꯀꯇꯤꯡꯗꯨꯗ ꯈꯤꯇꯪ ꯅ꯭ꯌꯨꯇ꯭ꯔꯤꯌꯦꯟ ꯍꯌꯦꯡ ꯑꯩꯈꯣꯏꯅ ꯃꯔꯥꯗꯣ ꯐꯨꯜ ꯆꯣꯡꯉꯛꯄꯐꯥꯎ ꯍꯣꯡꯗꯣꯛꯇꯅ ꯊꯝꯕ ꯌꯥꯅꯕꯒꯤꯅꯤꯀꯣ, ꯅ꯭ꯌꯨꯇ꯭ꯔꯤꯁꯟ ꯈꯤꯇꯪ ꯄ꯭ꯔꯣꯚꯥꯏꯠ ꯇꯧꯅꯕꯅꯦ꯫ ꯑꯗꯨꯒ ꯁꯤ ꯎꯠ ꯍꯥꯞꯄꯤꯁꯤꯅ ꯄꯣꯇꯦꯁꯤꯌꯝꯅꯤ, ꯄ꯭ꯂꯁ ꯉꯁꯥꯏꯒꯤ ꯑꯦꯟꯇꯤ ꯐꯪꯒꯦꯜ ꯄ꯭ꯔꯣꯄꯔꯇꯤꯅꯤꯀꯣ꯫ ꯁꯤꯁꯦ ꯍꯥꯟꯅ ꯇꯣꯠꯈꯥꯏꯕꯤꯔꯣ꯫ ꯍꯥꯟꯅ ꯇꯣꯠꯈꯥꯏꯕꯤꯔꯦꯅꯀꯣ, ꯁꯤꯒꯤ ꯄꯣꯇꯤꯡ ꯃꯤꯛꯁ ꯁꯦꯝꯕꯒꯤ ꯄꯣꯠꯁꯦ ꯍꯥꯟꯅ ꯐꯖꯅ ꯇꯣꯠꯈꯥꯏꯕꯤꯔꯣ꯫ ꯏꯁꯤꯡ ꯍꯥꯞꯆꯤꯟꯕꯤꯔꯣ ꯁꯤꯗꯩꯁꯤꯗ ꯑꯗꯨꯝ꯫ ꯁꯨꯃꯥꯏꯅ ꯍꯥꯞꯄꯒ ꯑꯗꯨꯝ ꯇꯣꯠꯈꯥꯏꯕꯤꯔꯣ꯫ ꯁꯨꯃꯥꯏꯅ ꯁꯨꯝ ꯇꯣꯠꯈꯥꯏꯕꯁꯤꯗꯅꯦ, ꯑꯩꯒꯤ ꯆꯦꯡꯁꯦ ꯇꯣꯠꯈꯥꯏꯔ ꯊꯝꯃꯁꯦ꯫ ꯁꯤꯕꯨꯛꯀꯤ ꯆꯥꯡꯁꯤꯗ ꯏꯁꯤꯡꯁꯦ ꯍꯥꯞꯄꯤꯌꯣꯕ꯫ ꯁꯦ, ꯁꯨꯃꯥꯏꯅ ꯄꯥꯏꯕ ꯀꯥꯟꯗ ꯐ꯭ꯔꯣꯡ ꯐ꯭ꯔꯣꯡꯗꯤ ꯇꯥꯔꯒ, ꯁꯦ, ꯁꯤ ꯅꯞꯀꯅꯦꯕ ꯁꯦ꯫ ꯁꯦ, ꯁꯤꯒꯤ ꯆꯥꯡꯁꯤꯗ꯫ ꯏꯁꯤꯡ ꯂꯨꯞ ꯂꯨꯞ ꯂꯥꯎꯕ ꯅꯠꯇꯦꯀꯣ ꯁꯤꯁꯦ꯫ ꯑꯗꯣ ꯁꯤꯁꯤꯅꯦꯕ꯫ ꯁꯦ, ꯁꯨꯃꯥꯏꯅ ꯄꯥꯏꯁꯟꯕ ꯀꯥꯟꯁꯤꯗ ꯁꯤ ꯑꯣꯏꯁꯦ꯫ ꯁꯨꯃꯥꯏꯅ ꯑꯣꯏꯍꯟꯕꯤꯔꯣꯕ꯫ ꯑꯗꯨꯒ ꯑꯩꯅ ꯊꯥꯒꯗꯧꯔꯤꯕ ꯀꯟꯇꯦꯅꯔꯗꯣ ꯑꯗꯨꯗ ꯂꯣꯏꯅꯃꯛ ꯍꯥꯟꯅ ꯍꯥꯟꯖꯜꯂꯒ ꯊꯝꯕꯤꯔꯣ, ꯀꯇꯤꯡꯁꯦ ꯁꯦꯝꯗ꯭ꯔꯤꯀꯥꯟꯗ꯫ ꯑꯩꯒꯤꯗꯤ, ꯑꯩꯒꯤ ꯁꯤꯒꯤ ꯀꯩꯅꯣ, ꯁ꯭ꯄꯣꯛ ꯀ꯭ꯂꯕꯁꯦ ꯁꯤꯗ ꯑꯣꯏꯅ ꯍꯥꯟꯅ ꯂꯣꯏꯅꯃꯛ ꯁꯨꯃꯥꯏꯅ ꯍꯥꯟꯖꯜꯂꯒ ꯊꯝꯕꯤꯔꯣ꯫ ꯁꯨꯃꯥꯏꯅ, ꯑꯗꯨꯒ ꯃꯅꯨꯡꯗ ꯑꯦꯌꯔ ꯄꯣꯀꯦꯠ ꯂꯩꯍꯟꯕꯤꯒꯅꯨꯀꯣ꯫ ꯁꯦꯃꯤ ꯍꯥꯔꯗ ꯋꯨꯗ ꯊꯥꯔꯛꯄ ꯀꯥꯟꯗꯗꯤ ꯃꯔꯛꯇ ꯅꯨꯡꯁꯤꯠ ꯆꯪꯍꯟꯕꯤꯒꯅꯨ꯫ ꯑꯗꯨꯅ ꯁꯨꯃꯥꯏꯅ ꯀꯟꯅ ꯅꯝꯁꯤꯜꯂꯒ ꯑꯗꯨꯝ ꯃꯈꯥ ꯍꯨꯠꯀꯗꯧꯅꯤꯀꯣ, ꯃꯈꯥ ꯍꯨꯠꯀꯗꯧꯅꯤꯀꯣ꯫ ꯑꯩꯒꯤ ꯁꯤ ꯍꯨꯠꯂꯤꯁꯦ, ꯁꯤ ꯍꯨꯠꯂꯤꯁꯦ ꯁꯨꯃꯥꯏꯅ ꯇꯧꯔꯒ ꯍꯥꯟꯅ ꯂꯣꯏꯅꯃꯛ ꯁꯨꯃꯥꯏꯅ ꯇꯧꯔꯒ ꯂꯧꯊꯣꯛꯑꯒ ꯊꯝꯕꯤꯔꯣ, ꯊꯥꯖꯤꯜꯂꯒ, ꯍꯥꯞꯆꯤꯜꯂꯒ ꯍꯥꯏꯇꯥꯔꯦꯅꯦ꯫ ꯁꯨꯃꯥꯏꯅ ꯍꯥꯟꯅ꯫ ꯑꯗꯨꯒ ꯉꯁꯥꯏꯒꯤ ꯁꯤꯡꯒꯥꯔꯩꯁꯦ ꯃꯤꯅꯤꯠ 2 ꯅꯠꯇ꯭ꯔꯒ 3 ꯐꯥꯔꯛꯑꯦꯀꯣ, ꯈꯤꯇꯪ ꯆꯨꯞꯁꯟꯈꯔꯦꯀꯣ ꯀꯩꯅꯣꯁꯦ꯫ ꯃꯌꯥꯏꯁꯦ ꯈꯤꯇꯪ ꯍꯣꯠꯇꯣꯛꯄꯤꯔꯣ, ꯑꯀꯟꯕ ꯄꯣꯠ ꯑꯃꯅ, ꯆꯩꯒꯨꯝꯕ ꯑꯃꯅ ꯅꯠꯇ꯭ꯔꯒ ꯌꯣꯠꯀꯨꯝꯕ ꯑꯃꯅ ꯇꯧꯔꯒ꯫ ꯁꯤꯁꯦ ꯀꯇꯤꯡ ꯑꯃꯒꯤ ꯑꯍꯨꯝ ꯊꯣꯛꯄꯒꯤ ꯁꯔꯨꯛ ꯑꯃ ꯂꯩꯕꯥꯛ ꯃꯅꯨꯡꯗ ꯌꯨꯝꯁꯤꯟꯕꯤꯒꯗꯕ꯫ ꯀꯇꯤꯡ ꯑꯃꯒꯤ ꯁꯔꯨꯛ ꯑꯍꯨꯝ ꯊꯣꯛꯄꯒꯤ ꯁꯔꯨꯛ ꯑꯃ ꯂꯩꯕꯥꯛ ꯃꯅꯨꯡꯗ ꯌꯨꯡꯁꯤꯟꯕꯤꯌꯨ꯫ ꯁꯤ ꯃꯈꯣꯡꯁꯦ ꯂꯦꯡꯗꯅꯕ ꯐꯖꯅ ꯅꯝꯁꯤꯟꯕꯤꯔꯣ꯫ ꯁꯨꯃꯥꯏꯅ ꯃꯈꯥꯗ ꯅꯨꯡꯁꯤꯠ ꯆꯪꯗꯅꯕ꯫ ꯁꯤꯗꯩꯁꯤꯗ ꯑꯦꯛꯁꯇ꯭ꯔꯥ ꯏꯁꯤꯡ ꯆꯥꯏꯔꯨꯕꯒꯤ ꯗꯔꯀꯥꯔ ꯂꯩꯇꯔꯦꯀꯣ ꯑꯩꯈꯣꯏꯒꯤꯁꯦ, ꯀꯇꯤꯡꯁꯦ ꯊꯥꯕ ꯂꯣꯏꯔꯀꯥꯟꯗ꯫ ꯑꯗꯨꯒ ꯁꯤ ꯍꯣꯔꯦꯟ ꯀꯃꯥꯏꯅ ꯊꯝꯒꯗꯒꯦꯗꯣ ꯑꯩ ꯁꯤ ꯀꯇꯤꯡ ꯃꯌꯥꯝꯁꯦ ꯁꯦꯝꯕ ꯂꯣꯏꯔꯀꯥꯟꯗ ꯍꯣꯔꯦꯟ ꯄꯨꯂꯞꯅ ꯑꯗꯨꯝ ꯍꯥꯏꯖꯔꯛꯑꯒꯦꯀꯣ꯫ ꯀꯇꯤꯡ ꯃꯌꯥꯝ ꯑꯇꯩ ꯑꯋꯥꯠꯄꯁꯦ ꯁꯦꯝꯗꯣꯛꯑꯁꯤ꯫ ꯕꯣꯒꯦꯟꯕꯦꯂꯤꯌꯥꯗꯁꯨ ꯉꯁꯥꯏꯒꯤ ꯄꯦꯟꯁꯤꯜ ꯁꯥꯏꯖꯇꯣ ꯑꯗꯨ ꯂꯧꯕꯤꯌꯣ꯫ ꯑꯗꯨꯒ ꯉꯁꯥꯏꯒꯤ ꯃꯥꯒꯤ ꯇꯤꯡꯒꯪꯒ, ꯕꯣꯒꯦꯟꯕꯦꯂꯤꯌꯥꯁꯦ ꯌꯥꯝꯅ ꯇ꯭ꯔꯤꯀꯤ ꯑꯣꯏꯕ ꯑꯃꯅ, ꯃꯥꯒꯤꯗꯤ ꯀꯇꯤꯡ ꯑꯣꯏꯅ ꯀꯛꯈꯤ ꯇꯥꯔꯗꯤ ꯃꯊꯛ ꯃꯈꯥ ꯍꯦꯛꯇ ꯑꯣꯟꯅꯕꯁꯦ ꯒ꯭ꯌꯥꯟ ꯇꯥꯗꯕꯅꯤꯀꯣ꯫ ꯃꯥꯒꯤꯗꯤ ꯇꯤꯡꯒꯪꯒꯤ ꯃꯈꯥꯗ ꯃꯅꯥ ꯆꯣꯡꯉꯛꯄꯅꯤꯀꯣ, ꯁꯤꯃ ꯈꯪꯖꯟꯕꯤꯔꯣ꯫ ꯁꯤꯗ ꯅꯣꯠ ꯂꯩꯔꯦ, ꯁꯤꯒꯤ ꯃꯄꯥꯁꯤꯗꯅꯤ ꯑꯩꯈꯣꯏꯅ ꯀꯛꯀꯗꯣꯏꯁꯦ, ꯃꯈꯥꯒꯤꯁꯦ꯫ ꯁꯨꯃꯥꯏꯅ ꯐꯩꯅ ꯌꯥꯔꯤꯈꯩ ꯁꯤ ꯄꯥꯛꯍꯟꯕ ꯍꯥꯏꯇꯥꯔꯦ ꯀꯣ꯫ ꯉꯁꯥꯏꯒꯤ ꯁꯤ ꯃꯈꯥ ꯊꯪꯕꯁꯦ ꯅꯣꯠ ꯃꯄꯥꯗ ꯎꯍꯟꯕꯤꯌꯨꯀꯣ꯫ ꯀꯇꯤꯡꯁꯦ ꯌꯥꯝ ꯁꯥꯡꯍꯟꯕꯤꯒꯅꯨ, ꯁꯤꯒꯤ ꯆꯥꯡꯁꯤꯗꯒꯤ ꯍꯦꯟꯅ꯫ ꯕꯣꯒꯦꯟꯕꯦꯂꯤꯌꯥꯒꯤꯁꯦ ꯀꯇꯤꯡ ꯑꯍꯨꯝ ꯈꯛꯇꯪ ꯑꯣꯏꯅ ꯗꯦꯃꯣ ꯇꯧꯔꯒꯦꯀꯣ꯫ ꯁꯤ ꯂꯣꯏꯅꯃꯛ ꯑꯩꯒꯤꯁꯦ ꯀꯇꯤꯡ ꯇꯧ ꯂꯩꯔꯗꯤ ꯌꯥꯝ ꯀꯨꯏꯅ ꯆꯪꯒꯅꯤ, ꯑꯗꯨꯅ ꯑꯍꯨꯝꯁꯤ ꯈꯛꯇꯪ꯫ ꯃꯥꯒꯤꯁꯨ ꯉꯁꯥꯏꯒꯤ ꯕꯣꯒꯦꯟꯕꯦꯂꯤꯌꯥꯒꯤꯁꯦ ꯁꯤꯒꯤ ꯃꯈꯥꯒꯤ ꯄꯥꯔꯠꯁꯦ, ꯃꯊꯛꯀꯤꯗ ꯑꯊꯥꯕ ꯑꯃ, ꯀꯣꯚꯔꯤꯡ ꯑꯃ ꯌꯥꯎꯔꯤꯁꯦ, ꯁꯤꯁꯦ ꯑꯦꯛꯁꯄꯣꯖ ꯇꯧꯕꯤꯌꯣꯕ, ꯁꯨꯃꯥꯏꯅ ꯂꯧꯊꯣꯛꯄꯤꯌꯣꯕ, ꯈꯦꯠꯇꯠꯄꯤꯔꯣꯀꯣ꯫ ꯁꯤ ꯂꯧꯊꯣꯛꯄꯤꯔꯣ꯫ ꯌꯥꯝꯅ ꯁꯦꯡꯉꯨꯕꯒꯤ ꯋꯥꯗꯤ ꯅꯠꯇꯦ, ꯑꯗꯨ ꯑꯣꯏꯇꯥꯔꯁꯨ ꯈꯔ ꯐꯖꯅ ꯂꯧꯊꯣꯛꯄꯤꯔꯣ꯫ ꯑꯩꯅ ꯂꯩꯕꯥꯛꯇ ꯌꯨꯡꯒꯗꯕ ꯃꯄꯥꯗꯣ ꯑꯗꯥꯏꯐꯥꯎꯅꯤꯀꯣ ꯈꯦꯠꯇꯠꯄꯤꯌꯣ ꯍꯥꯏꯁꯦ꯫ ꯁꯤꯒꯤ ꯈꯦꯠꯂꯤꯕ ꯃꯄꯥꯁꯦ ꯂꯣꯏꯅꯃꯛ ꯂꯩꯕꯥꯛꯇ ꯐꯨꯝꯖꯤꯟꯕꯤꯒꯗꯣꯏꯅꯦ꯫ ꯑꯗꯨꯅ ꯌꯥꯝ ꯋꯥꯡꯅ ꯈꯦꯠꯂꯨꯕꯒꯤ, ꯌꯥꯝ ꯌꯧꯅ ꯈꯦꯠꯂꯨꯕꯒꯤꯁꯨ ꯃꯊꯧ ꯇꯥꯗꯦ꯫ ꯁꯤ ꯈꯦꯠꯇꯣꯛꯑꯦꯀꯣ꯫ ꯑꯗꯨꯒ ꯁꯤꯜ ꯇꯧꯔꯁꯦ꯫ ꯊꯥꯔ ꯑꯗꯨꯝ ꯊꯝꯃꯣꯅꯦ꯫ ꯀꯦꯟꯗꯜꯅ ꯁꯤ ꯃꯊꯛꯀꯤ ꯀꯠꯇꯤꯡꯁꯦ ꯀꯪꯗꯅꯕ ꯃꯦꯟꯁꯤꯟꯕꯤꯌꯨ꯫ ꯐꯖꯅ ꯂꯥꯌꯔ ꯑꯃ꯫ ꯁꯤ ꯃꯦꯜꯂꯦꯀꯣ꯫ ꯑꯗꯨꯒ ꯉꯁꯥꯏꯒꯤ ꯔꯨꯇꯤꯡ ꯍꯣꯔꯃꯣꯟ ꯄꯦꯁꯇꯣ, ꯑꯩꯅ ꯑꯇꯩꯗꯁꯨ ꯁꯤꯖꯤꯟꯅꯈꯤꯕꯗꯣ, ꯑꯗꯨꯗꯣ ꯇꯩꯁꯟꯕꯤꯔꯣ꯫ ꯔꯨꯇꯤꯡ ꯍꯣꯔꯃꯣꯟꯁꯦ ꯌꯥꯝꯅ ꯇꯩꯔꯨꯕꯩꯁꯨ ꯃꯊꯧ ꯇꯥꯗꯦꯀꯣ꯫ ꯁꯤꯒꯤ ꯉꯁꯥꯏꯒꯤ ꯑꯩꯈꯣꯏꯅ ꯂꯧꯔꯤꯕ ꯀꯠꯇꯤꯡꯁꯤꯅ, ꯇꯤꯁꯨꯁꯤꯅ ꯈꯤꯇꯪ ꯆꯨꯞꯁꯟꯕ ꯌꯥꯕꯒꯤ ꯉꯝꯕ ꯆꯥꯡꯗꯣ ꯑꯗꯨ ꯈꯛꯇꯪ ꯇꯩꯕꯤꯔꯒ ꯂꯣꯏꯔꯦ꯫ ꯁꯤꯗꯁꯨ ꯃꯤꯅꯤꯠ 2-3 ꯉꯥꯛꯇꯪ ꯉꯥꯏꯔꯁꯤ꯫ ꯃꯤꯅꯤꯠ 3 ꯐꯥꯈ꯭ꯔꯦꯀꯣ ꯑꯩꯈꯣꯏ ꯕꯣꯒꯦꯟꯚꯤꯂꯤꯌꯥ ꯀꯠꯇꯤꯡꯁꯦ꯫ ꯁꯤꯗꯁꯨ ꯑꯩꯈꯣꯏꯅ ꯂꯧꯔꯤꯕ ꯀꯠꯇꯤꯡꯒꯤ ꯁꯥꯏꯖꯁꯤꯒꯤ ꯁꯔꯨꯛ ꯑꯍꯨꯝ ꯊꯣꯛꯄꯒꯤ ꯁꯔꯨꯛ ꯑꯃ ꯂꯩꯕꯥꯛ ꯃꯈꯥꯗ ꯐꯨꯝꯖꯤꯟꯕꯤꯌꯨ꯫ ꯕꯣꯒꯦꯟꯚꯤꯂꯤꯌꯥꯒꯤꯗꯤ ꯋꯥꯟꯁ ꯑꯃꯨꯛ ꯊꯥꯈꯤꯕꯁꯦ ꯃꯔꯥ ꯐꯨꯜ ꯆꯣꯡꯗ꯭ꯔꯤꯉꯩ ꯁꯨꯡꯂꯦꯡ ꯂꯦꯡꯕꯤꯒꯅꯨꯀꯣ꯫ ꯁꯥꯔꯤꯀꯥꯟꯁꯤꯗ ꯂꯦꯡꯗꯅꯕ ꯃꯈꯣꯡꯁꯦ ꯌꯥꯝ ꯐꯖꯅ ꯆꯦꯛ ꯇꯧꯕꯤꯍꯧꯔꯣ꯫ ꯂꯣꯏꯔꯦ, ꯄ꯭ꯔꯣꯕ꯭ꯂꯦꯝ ꯑꯦꯔꯤꯌꯥꯒꯤ ꯀꯠꯇꯤꯡ꯫ ꯍꯦꯕꯤꯁꯀꯁꯀꯤ ꯑꯃꯨꯛ ꯊꯥꯔꯁꯦ꯫ ꯍꯦꯕꯤꯁꯀꯁꯁꯤꯁꯨ ꯁꯦꯃꯤ ꯍꯥꯔꯗꯋꯨꯗ ꯂꯧꯕꯤꯌꯨꯀꯣ, ꯄꯦꯟꯁꯤꯜ ꯁꯥꯏꯖꯇ꯫ ꯌꯥꯝꯅ ꯅꯧꯔꯒꯗꯤ ꯃꯥꯗꯤ ꯈꯨꯏꯕ ꯌꯥꯝ ꯊꯨꯕꯅꯦ꯫ ꯃꯅꯥ ꯑꯆꯧꯕꯩꯁꯦ ꯂꯣꯏ ꯀꯛꯊꯠꯄꯤꯔꯣ꯫ ꯃꯥꯒꯤꯁꯨ ꯅꯣꯠ ꯃꯄꯥꯁꯦ ꯁꯤꯗꯩꯁꯤꯗ ꯁꯨꯃꯥꯏꯅ ꯁꯥꯡꯅ, ꯁꯨꯃꯥꯏꯅ ꯁꯥꯡꯅ ꯆꯠꯄꯤꯔꯣ꯫ ꯁꯤꯒꯤꯁꯨ ꯁꯤꯒꯤ ꯃꯊꯛꯀꯤ ꯀꯣꯚꯔꯤꯡ ꯂꯧꯊꯣꯛꯄꯤꯔꯣ꯫ ꯑꯩꯒꯤ ꯍꯦꯕꯤꯁꯀꯁꯁꯦ ꯍꯥꯏꯕ꯭ꯔꯤꯠꯇ ꯌꯦꯜꯂꯣꯗꯨꯅꯤꯀꯣ꯫ ꯁꯤꯗ ꯇꯧꯁꯜꯂꯁꯤ꯫ ꯑꯗꯒꯤ ꯔꯨꯇꯤꯡ ꯍꯣꯔꯃꯣꯟ ꯄꯦꯁ ꯇꯩꯁꯟꯕꯤꯔꯣ꯫ ꯃꯤꯅꯤꯠ 2-3 ꯊꯝꯕꯤꯔꯅꯤ꯫ ꯉꯁꯥꯏꯒꯤ ꯑꯗꯨꯃꯥꯏꯅ ꯀꯠꯇꯤꯡꯁꯤꯒꯤ ꯁꯔꯨꯛ ꯑꯍꯨꯝ ꯊꯣꯛꯄꯒꯤ ꯑꯃꯗꯤ ꯃꯈꯥꯗ ꯅꯝꯁꯤꯟꯕꯤꯌꯨ꯫ ꯍꯤꯕꯤꯁꯀꯁꯀꯤ ꯂꯣꯏꯔꯦꯀꯣ꯫ ꯁꯤ ꯊꯥꯕꯜ ꯂꯩꯅꯤ꯫ ꯊꯥꯕꯜꯂꯩꯒꯤꯁꯤꯁꯨ ꯀꯇꯤꯡ ꯂꯧꯕꯁꯤꯗꯤ ꯑꯗꯨꯝ ꯉꯁꯥꯏ ꯂꯧꯈꯤꯕꯗꯣ ꯑꯗꯨꯒ ꯆꯞ ꯃꯥꯟꯅꯩ꯫ ꯊꯥꯕꯜꯂꯩꯁꯤꯁꯨ ꯉꯁꯥꯏꯒꯤꯗꯨꯒ ꯆꯞ ꯃꯥꯟꯅꯩꯀꯣ꯫ ꯉꯁꯥꯏꯒꯤ ꯀꯇꯤꯡꯒꯤ ꯁꯔꯨꯛ ꯑꯍꯨꯝ ꯊꯣꯛꯄꯒꯤ ꯁꯔꯨꯛ ꯑꯃ ꯂꯩꯕꯥꯛ ꯃꯈꯥꯗ ꯌꯨꯡꯁꯤꯟꯕꯤꯒꯗꯕ꯫ ꯃꯈꯣꯡꯁꯦ ꯂꯦꯡꯗꯅꯕ ꯇꯧꯕꯤꯌꯨꯀꯣ꯫ ꯀꯇꯤꯡꯒꯤ ꯈ꯭ꯋꯥꯏꯗꯒꯤ ꯀꯪꯒꯜꯂꯤꯁꯦ ꯑꯩꯈꯣꯏꯅ ꯆꯣꯡꯉꯕ꯭ꯔꯥ, ꯊꯥꯈ꯭ꯔ ꯃꯇꯨꯡꯗ ꯀꯇꯤꯡꯁꯦ ꯆꯣꯡꯉꯛꯄ ꯆꯣꯡꯉꯛꯇꯕ꯭ꯔꯥꯅ ꯌꯦꯡꯕꯁꯦ ꯑꯩꯁꯨ ꯇꯧꯋꯦꯕ꯫ ꯅꯣꯡꯉꯥꯟꯕꯒ ꯌꯦꯡꯗꯣꯏꯅꯤ ꯊꯥꯡꯒꯠ ꯊꯥꯡꯒꯠꯇꯅ꯫ ꯃꯗꯨꯗꯅꯤꯀꯣ ꯁꯣꯏꯔꯤꯁꯦ꯫ ꯑꯗꯩꯗꯤ ꯃꯅꯥ ꯈꯤꯇꯪꯒ ꯆꯣꯡꯈꯠꯂꯛꯑꯒ ꯊꯥꯡꯗꯣꯛꯇꯅ ꯑꯃꯨꯛ ꯌꯦꯡ꯫ ꯃꯅꯥ ꯆꯣꯡꯕ ꯀꯥꯟꯗ ꯂꯦꯡꯕꯤꯒꯅꯨ꯫ ꯀꯇꯤꯡ ꯊꯥꯕ ꯂꯣꯏꯔꯦꯀꯣ꯫ ꯊꯥꯕ ꯂꯣꯏꯔꯦ꯫ ꯁꯤꯒꯤ ꯃꯇꯨꯡꯗ ꯑꯃꯨꯛ ꯍꯟꯅ ꯑꯩꯈꯣꯏꯅ ꯏꯁꯤꯡ ꯆꯥꯏꯔꯨꯕꯒꯤ ꯗꯔꯀꯥꯔ ꯑꯣꯏꯗꯦ꯫ ꯁꯤꯗ ꯑꯃꯨꯛ ꯏꯁꯤꯡ ꯆꯥꯏꯁꯟ ꯇꯥꯔꯗꯤ ꯀꯇꯤꯡꯁꯦ ꯄꯠꯄꯒꯤ ꯆꯥꯡ ꯋꯥꯡꯒꯅꯤ꯫ ꯑꯗꯨꯒ ꯁꯤꯒꯤ ꯀꯇꯤꯡ ꯃꯌꯥꯝꯁꯦ ꯀꯃꯥꯏꯅ ꯊꯝꯒꯗꯒꯦ ꯍꯥꯏꯕꯁꯦ, ꯀꯃꯥꯏꯅ ꯊꯝꯒꯗꯒꯦ ꯍꯥꯏ ꯇꯥꯔꯗꯤ, ꯑꯩꯒꯤꯗꯤ ꯁꯤꯒꯤ ꯊꯔꯃꯣꯀꯣꯜ ꯕꯣꯛꯁꯁꯦ, ꯁꯤꯗꯩꯁꯤꯗ ꯑꯩ ꯀꯇꯤꯡꯅꯤꯀꯣ, ꯁꯨꯃꯥꯏꯅ ꯄ꯭ꯂꯥꯁꯇꯤꯛ ꯆꯦꯈꯥꯎ ꯑꯃꯅ ꯀꯨꯞꯄꯒ ꯁꯨꯃꯥꯏꯅ ꯊꯝꯕꯤꯕ ꯑꯃ, ꯅꯠꯇ꯭ꯔꯒꯅ ꯕꯥꯇꯤꯟꯒꯨꯝꯕ ꯑꯃ, ꯅꯠꯇ꯭ꯔꯒ ꯉꯁꯥꯏꯒꯤ ꯁ꯭ꯋꯥꯏꯃꯨꯛ ꯋꯥꯡꯕ ꯇꯞ ꯑꯆꯧꯕ ꯑꯝꯗ ꯍꯥꯏꯇꯥꯔꯦꯅꯦ, ꯑꯗꯨꯗꯩꯗ ꯆꯦꯈꯥꯎꯗ ꯈꯨꯝꯖꯤꯟꯕꯤꯕ ꯑꯃ, ꯅꯠꯇ꯭ꯔꯒ ꯕꯥꯇꯤꯟ ꯑꯆꯧꯕ ꯑꯝꯗꯅꯦꯀꯣ, ꯑꯩ ꯇꯥꯛꯆꯔꯛꯀꯦ꯫ ꯁꯤꯃ ꯕꯥꯇꯤꯟꯒꯨꯝꯕ ꯑꯃ ꯂꯧꯕꯤꯔꯦꯗꯅꯀꯣ, ꯑꯗꯨ ꯀꯇꯤꯡꯁꯦ ꯃꯅꯨꯡꯗ ꯑꯗꯨꯝ ꯂꯣꯏ ꯍꯥꯞꯆꯤꯟꯕꯤꯔꯣꯕ, ꯁꯨꯃꯥꯏꯅ ꯇꯧꯔꯒ ꯂꯦꯡꯗꯅꯕ ꯌꯥꯝ ꯇꯞꯅ ꯇꯧꯔꯒ꯫ ꯁꯨꯃꯥꯏꯅ ꯍꯥꯞꯆꯤꯟꯕꯤꯔꯦꯗꯅ, ꯑꯗꯨꯒ ꯃꯊꯛꯁꯦ ꯆꯦꯈꯥꯎ ꯇ꯭ꯔꯥꯟꯁꯄꯔꯦꯟ ꯑꯣꯏꯒꯗꯧꯅꯤꯀꯣ, ꯆꯦꯈꯥꯎ ꯃꯆꯨ ꯇꯧꯕ ꯌꯥꯗꯦꯀꯣ꯫ ꯆꯦꯈꯥꯎ ꯇ꯭ꯔꯥꯟꯁꯄꯔꯦꯟꯅ ꯁꯨꯃꯥꯏꯅ ꯀꯤꯁꯟꯕꯤꯔꯣ꯫ ꯑꯗꯨꯒ ꯁꯤꯗꯩꯁꯤꯗ ꯑꯅꯤꯒꯨꯝꯕ ꯍꯨꯠꯄꯤꯔꯣ ꯀꯣ꯫ ꯑꯗꯨꯒ ꯁꯤꯁꯦ ꯑꯉꯥꯟꯕ ꯃꯐꯝ, ꯑꯏꯪꯕ ꯃꯐꯝꯗ ꯊꯝꯕꯤꯌꯣꯕ꯫ ꯅꯨꯡꯁꯥꯗ ꯄꯨꯊꯣꯛꯄ ꯁꯨꯡꯌꯥ ꯌꯥꯗꯦꯀꯣ꯫ ꯁꯤ ꯊꯝꯕꯤꯔꯣ꯫ ꯌꯥꯔꯅꯤꯀꯣ ꯀꯇꯤꯡꯁꯦ꯫ ꯑꯗꯨꯒ ꯀꯔꯝ ꯀꯥꯟꯗ ꯄꯨꯊꯣꯛꯀꯗꯒꯦ ꯍꯥꯏꯕꯁꯦ꯫ ꯍꯥꯡꯗꯣꯛꯄꯁꯦ ꯊꯥ ꯑꯃꯒꯤ ꯃꯅꯨꯡꯗ ꯑꯃꯨꯛꯇꯪꯗꯤ ꯍꯥꯡꯗꯣꯛꯄꯤꯔꯣ꯫ ꯑꯗꯨꯒ ꯑꯩꯒꯤ ꯀꯇꯤꯡꯁꯦ ꯀꯃꯥꯏꯅ ꯇꯧꯔꯤꯒꯦꯅ, ꯑꯩꯒꯤ ꯄꯣꯇꯤꯡ ꯃꯤꯛꯁꯁꯦ ꯀꯪꯉꯝꯃꯣꯏꯕꯀꯣ ꯀꯩꯁꯨ꯫ ꯀꯪꯉꯒꯁꯨ ꯁ꯭ꯄ꯭ꯔꯦꯌꯔꯁꯤꯅ ꯇꯧꯔꯒ, ꯁ꯭ꯄ꯭ꯔꯦꯁꯤꯅ ꯇꯧꯔꯦꯗꯅꯀꯣ꯫ ꯑꯗꯨꯒ ꯁꯤꯒꯤ ꯌꯥꯝ ꯀꯨꯞꯄ ꯃꯀꯨꯞꯁꯦ ꯁꯨꯃꯥꯏꯅ ꯑꯣꯏꯅ ꯆꯥꯏꯕꯤꯌꯣꯕ ꯏꯁꯤꯡꯁꯦ꯫ ꯌꯥꯝ ꯄꯥꯅ꯫ ꯌꯥꯝ ꯄꯥꯅ ꯁꯨꯃꯥꯏꯅ ꯆꯥꯏꯕꯤꯌꯣꯕ꯫ ꯆꯥꯏꯔꯒꯁꯨ ꯏꯁꯤꯡꯁꯦ, ꯑꯩꯒꯤ ꯄꯣꯇꯤꯡꯁꯦ ꯀꯪꯉꯒꯁꯨ, ꯑꯗꯨꯒ ꯀꯪꯗꯤ ꯁꯨꯡꯀꯪ ꯀꯪꯗꯕꯅꯤꯀꯣ ꯁꯤꯒꯤ ꯄꯣꯇꯤꯡꯁꯦ, ꯑꯩꯅ ꯌꯦꯡꯉꯕꯅꯤ꯫ ꯌꯥꯔꯅꯤꯀꯣ ꯃꯌꯥꯝ, ꯀꯃꯥꯏꯅ ꯁ꯭ꯇꯣꯔ ꯇꯧꯒꯗꯒꯦ ꯁꯤ ꯍꯥꯏꯖꯔꯦꯀꯣ꯫ ꯑꯗꯨꯒ ꯀꯇꯤꯡꯒꯤ ꯁꯛꯁꯦꯁ ꯑꯣꯏꯕ ꯄꯨꯂꯞ, ꯍꯥꯏꯕꯗꯤ ꯑꯩꯅ ꯁꯤ ꯇꯧꯔꯒ ꯀꯇꯤꯡ ꯁꯛꯁꯦꯁ ꯑꯣꯏ ꯅꯠꯇ꯭ꯔꯒ ꯑꯣꯏꯗꯦ ꯍꯥꯏꯁꯦ ꯃꯌꯥꯝ ꯈꯪꯅꯤꯡꯉꯤ꯫ ꯃꯌꯥꯝꯗ ꯍꯥꯏꯔꯛꯀꯦꯀꯣ꯫ ꯁꯤ ꯑꯩꯅ ꯀꯇꯤꯡ ꯇꯧꯔꯒ ꯊꯥꯕꯅꯤꯀꯣ꯫ ꯁꯤꯒꯤ ꯁꯦꯝ ꯃꯦꯊꯠꯇ ꯕꯣꯒꯦꯟꯚꯦꯂꯤꯌꯥꯅꯤ ꯑꯅꯤꯁꯦ꯫ ꯑꯗꯨꯒ ꯃꯌꯥꯝꯒꯤ ꯌꯦꯡꯉꯒ ꯑꯩꯒꯤ ꯀꯇꯤꯡ ꯑꯃ ꯀꯣꯕꯔ ꯍꯥꯏꯗꯣꯛꯆꯒꯦꯀꯣ꯫ ꯁꯤ ꯀꯣꯕꯔ ꯁꯨꯡꯍꯥꯡ ꯍꯥꯡꯗꯣꯛꯇ꯭ꯔꯤꯕꯅꯤ꯫ ꯁꯤꯁꯦ 20 ꯗꯦꯖ ꯁꯨꯔꯦꯀꯣ꯫ ꯀꯇꯤꯡ ꯌꯨꯡꯈꯤꯕ ꯅꯨꯃꯤꯠꯇꯒꯤ ꯉꯁꯤꯐꯥꯎꯗ ꯍꯥꯏꯗꯣꯛꯇ꯭ꯔꯤꯕꯅꯤꯀꯣ ꯑꯩꯒꯤꯁꯦ꯫ ꯀꯌꯥꯝ ꯁꯛꯁꯦꯁ ꯑꯣꯏꯒꯦꯗꯣ, ꯁꯦꯝ ꯄ꯭ꯔꯣꯁꯤꯖꯔꯗ ꯇꯣ꯫ ꯎꯏꯀꯣ ꯃꯌꯥꯝ, ꯂꯣꯏꯅꯃꯛ ꯆꯣꯡꯕꯗꯤ ꯃꯥꯜꯂꯦ, ꯑꯃꯠꯇ ꯐꯦꯜ ꯑꯣꯏꯗꯕ ꯃꯥꯜꯂꯦ, ꯂꯣꯏꯅꯃꯛ ꯃꯇꯣꯟ ꯆꯣꯡꯉꯦꯀꯣ꯫ ꯑꯗꯣ ꯁꯤꯁꯦ ꯍꯧꯖꯤꯛ ꯑꯩꯅ ꯀꯣꯕꯔ ꯍꯥꯏꯗꯣꯛꯏꯁꯦ ꯍꯥꯏꯗꯣꯛꯄ ꯌꯥꯗ꯭ꯔꯤꯀꯣ, ꯑꯩꯅ ꯃꯌꯥꯝꯗ ꯁꯨꯝ ꯎꯠꯅꯤꯡꯗꯅ ꯇꯧꯕꯩ ꯋꯥꯅꯤ꯫ ꯉꯁꯥꯏ ꯑꯩꯅ ꯇꯧꯈꯤꯕ ꯁꯦꯝ ꯄ꯭ꯔꯣꯁꯦꯁꯇꯨ ꯇꯧꯔꯒ ꯊꯥꯖꯕꯅꯤ꯫ ꯑꯗꯣ ꯀꯪꯈꯤꯅꯤ, ꯑꯩꯁꯨ ꯈꯨꯟꯖꯤꯜꯂꯒꯦ, ꯄꯥꯝꯃꯨꯏ꯫ ꯌꯥꯝ ꯋꯥꯅ ꯇꯧꯕꯅꯤꯅ꯫ ꯑꯗꯨꯒ ꯉꯁꯥꯏꯒꯤꯗꯣ ꯀꯔꯝ ꯀꯥꯟꯗ ꯍꯥꯡꯗꯣꯛꯄ ꯌꯥꯒꯗꯒꯦꯅ ꯍꯥꯏꯐꯦꯠ ꯍꯪꯕ ꯑꯃ, ꯀꯣꯏꯁꯟ ꯑꯃ ꯌꯥꯎꯈꯤꯕꯅꯤꯀꯣ꯫ ꯑꯩꯒꯤ ꯀꯇꯤꯡꯗꯨꯒꯤ ꯃꯈꯥ ꯄꯣꯜꯂꯤꯀꯣ꯫ ꯁ꯭ꯋꯥꯏꯐꯥꯎꯀꯤ ꯆꯥꯡꯗ ꯁꯨꯃꯥꯏꯅ ꯆꯥꯎꯔꯛꯑꯕ, ꯑꯗꯨ ꯑꯣꯏꯔꯒꯗꯤ ꯁꯤ ꯍꯥꯡꯗꯣꯛꯄ ꯌꯥꯔꯅꯤ꯫ ꯁꯤ ꯃꯔꯥ ꯆꯣꯡꯉꯝꯃꯅꯦꯕ꯫ ꯁꯤ ꯑꯩꯅ ꯍꯥꯡꯗꯣꯛꯄꯁꯦ 5 ꯗꯦꯖꯀꯨꯝꯕ ꯁꯨꯈ꯭ꯔꯦꯀꯣ꯫ ꯑꯗꯨ ꯁꯤ ꯁꯨꯃꯥꯏꯅ ꯋꯥꯡꯉꯛꯑꯀꯥꯟꯗꯗ ꯍꯥꯡꯗꯣꯛꯄꯤꯌꯣꯕ, ꯅꯠꯇ ꯇꯥꯔꯗꯤ ꯀꯇꯤꯡꯗꯣ ꯀꯪꯕꯒꯤ ꯆꯥꯡ ꯋꯥꯡꯉꯦ꯫ ꯕꯣꯒꯦꯟꯕꯦꯂꯤꯌꯥꯒꯤ ꯀꯇꯤꯡ ꯅꯝꯕꯐꯥꯎꯀꯤ, ꯀꯇꯤꯡ ꯌꯨꯡꯕꯐꯥꯎꯀꯤ ꯀꯣꯏꯁꯟ ꯂꯣꯏꯔꯕ ꯃꯥꯜꯂꯦꯀꯣ꯫ ꯁꯤꯗꯩꯁꯤꯗ ꯀꯔꯤ ꯑꯋꯥꯠꯄ ꯌꯥꯎꯔꯤꯒꯦ ꯑꯩ ꯑꯝꯇꯪ ꯌꯦꯡꯖꯈꯤꯒꯦ꯫ ꯁꯤꯗ ꯀꯇꯤꯡꯒꯤꯗ ꯋꯥꯠꯂꯤꯁꯦ, ꯉꯁꯥꯏꯒꯤ ꯑꯩꯅ ꯉꯁꯥꯏꯒꯤ ꯎꯠꯆꯔꯛꯄ ꯃꯌꯥꯝꯁꯤꯗ ꯂꯩ ꯑꯇꯩꯗꯤ ꯂꯣꯏꯅꯃꯛ ꯁꯨꯈ꯭ꯔꯦꯀꯣ꯫ ꯑꯗꯣ ꯈꯥꯒꯦ ꯂꯩꯍꯥꯎꯒꯤꯁꯦ ꯀꯃꯥꯏꯅ ꯀꯛꯀꯗꯒꯦꯗꯣ ꯇꯥꯛꯆꯔꯒꯦꯕꯀꯣ꯫ ꯑꯗꯨꯒ ꯑꯩ ꯑꯗꯨꯒꯤ ꯗꯦꯃꯣꯗꯤ ꯇꯧꯔꯔꯣꯏꯒꯦ꯫ ꯈꯥꯒꯦ ꯂꯩꯍꯥꯎꯒꯤ ꯀꯇꯤꯡ ꯂꯧꯕꯁꯦꯀꯣ, ꯑꯩ ꯁꯤꯗ ꯁꯨꯃꯥꯏꯅ ꯃꯅꯥꯈꯩꯁꯦ ꯍꯥꯏꯒꯠꯂꯛꯀꯦꯀꯣ꯫ ꯇꯨ ꯁꯨꯃꯥꯏꯅ ꯁꯤꯒꯤ ꯃꯁꯥ ꯂꯣꯡꯐꯝꯁꯦ ꯁꯤꯗ ꯂꯧꯕꯤꯌꯨꯕ꯫ ꯁꯨꯃꯥꯏꯅ ꯀꯛꯀꯦ ꯍꯥꯏꯕ꯭ꯔꯥ, ꯁꯨꯃꯥꯏꯅ ꯀꯛꯀꯦ ꯍꯥꯏꯕ꯭ꯔꯥ, ꯁꯣꯝ ꯁꯥꯏꯠꯁꯤ ꯂꯧꯒꯦ ꯍꯥꯏꯔꯒꯅ ꯁꯤ ꯁꯨꯃꯥꯏꯅ ꯀꯛꯄꯤ ꯇꯥꯔꯦ꯫ ꯁꯣꯝꯁꯦ ꯂꯧꯒꯦ ꯍꯥꯏꯔꯒꯅ ꯁꯤ ꯁꯨꯃꯥꯏꯅ ꯀꯛꯄꯤꯌꯣꯕ꯫ ꯀꯩꯅꯣꯗ ꯈꯥꯒꯦ ꯂꯩꯍꯥꯎꯗꯤ ꯁꯤꯒꯤ ꯃꯔꯛꯁꯦ ꯂꯣꯏꯅꯃꯛ ꯍꯣꯔꯝꯒꯅꯦꯕꯀꯣ꯫ ꯀꯛꯇꯕꯤꯗ ꯇꯥꯛꯄꯗꯤ? ꯀꯛꯇꯕꯤꯗꯅꯦ ꯑꯩ ꯁꯤ ꯀꯛꯑꯔꯣꯏꯒꯦ꯫ ꯑꯣꯀꯦ꯫ ꯑꯗꯨ ꯁꯤ ꯀꯛꯄꯤꯔꯣ꯫ ꯁꯨꯃꯥꯏꯅ ꯀꯛꯄꯤꯔꯣꯀꯣ꯫ ꯑꯗꯨꯒ ꯃꯥꯒꯤꯗꯤ ꯃꯍꯤ ꯑꯉꯧꯕ ꯊꯣꯛꯂꯛꯏꯗꯅ, ꯑꯗꯨꯅ ꯃꯍꯤ ꯑꯅꯧꯕ ꯊꯣꯛꯂꯛꯄꯅꯤꯅ ꯁꯤꯁꯦ ꯎꯔꯨꯝꯗ ꯅꯨꯃꯤꯠ ꯅꯤꯅꯤ ꯅꯠꯇ꯭ꯔꯒ ꯅꯨꯃꯤꯠ ꯅꯤꯅꯤ ꯀꯪꯍꯟꯕꯤꯔꯣꯕ꯫ ꯀꯪꯍꯜꯂꯦꯗꯅꯀꯣ꯫ ꯀꯪꯍꯜꯂꯒ ꯃꯇꯣꯟꯗꯣ ꯉꯁꯥꯏ ꯑꯩꯈꯣꯏ ꯑꯩꯅ ꯀꯠꯇꯤꯡ ꯇꯧꯕ ꯀꯥꯟꯗ ꯔꯨꯠ ꯍꯣꯔꯃꯣꯟ ꯇꯩꯁꯟꯕꯗꯣ, ꯑꯗꯨ ꯇꯩꯁꯟꯕꯤꯔꯒ ꯂꯩꯉꯣꯏꯗ ꯊꯥꯕꯤꯌꯣ, ꯅꯠꯇ꯭ꯔꯒ ꯑꯩ ꯉꯁꯥꯏ ꯑꯩꯈꯣꯏꯅ ꯀꯠꯇꯤꯡꯒꯤ ꯄꯣꯇꯤꯡ ꯃꯤꯛꯁ ꯑꯃ ꯁꯦꯝꯕꯗꯣ, ꯑꯗꯨꯗ ꯑꯗꯨꯝ ꯊꯥꯕꯤꯌꯣ, ꯑꯗꯨꯝ ꯍꯧꯔꯛꯀꯅꯤ꯫ ꯑꯩꯒꯤ ꯑꯀꯛꯄ ꯍꯥꯟꯅꯒꯤ ꯕ꯭ꯂꯣꯛ ꯌꯦꯡꯕꯤꯔꯝꯃꯒꯗꯤ, ꯑꯩꯅ ꯅꯣꯡꯃ ꯁꯤ ꯈꯥꯒꯦ ꯂꯩꯍꯥꯎ ꯀꯠꯇꯤꯡ ꯀꯛꯈꯤꯕꯗꯣ, ꯃꯌꯥꯝ ꯃꯣꯟꯁꯨꯟ ꯁꯤꯖꯟꯗ ꯀꯩꯀꯩ ꯂꯩ ꯀꯛꯄ ꯌꯥꯒꯗꯒꯦꯅ ꯇꯧꯈꯤꯕ ꯀꯥꯟꯗ ꯑꯩꯅ ꯀꯠꯇꯤꯡ ꯑꯃ ꯀꯛꯈꯤꯗꯅ, ꯑꯗꯨꯗꯣ ꯑꯩ ꯍꯧꯖꯤꯛ ꯎꯠꯂꯛꯀꯦꯕ, ꯌꯦꯡꯕꯤꯌꯨ꯫ ꯑꯗꯨꯗꯣ ꯑꯩ ꯅꯨꯃꯤꯠ ꯅꯤꯅꯤ ꯀꯪꯍꯜꯂꯒ ꯊꯥꯕꯅꯦꯕꯀꯣ꯫ ꯁꯤ ꯃꯅꯥ ꯆꯣꯡꯉꯛꯏꯁꯦ ꯇꯣ, ꯑꯩꯒꯤ ꯁꯤ ꯄꯣꯇꯤꯡ ꯃꯤꯛꯁꯁꯦ ꯁꯤꯝꯄꯜ ꯁꯦꯟꯅꯤꯀꯣ, ꯀꯩꯝ ꯌꯥꯎꯕ ꯅꯠꯇꯦ꯫ ꯇꯣ ꯁꯤ ꯃꯅꯥ ꯆꯣꯡꯉꯛꯏꯁꯤꯅꯦ꯫ ꯁꯨꯃꯥꯏꯅ ꯊꯥꯔꯒ ꯌꯦꯡꯕꯤꯔꯣ ꯃꯌꯥꯝ꯫ ꯑꯗꯣ ꯑꯩꯅ ꯈꯟꯕꯗꯗꯤ ꯀꯣꯏꯁꯟꯁꯦ ꯑꯅꯝꯕꯅ ꯈꯨꯝꯃꯝꯃꯅꯤꯅ ꯈꯪꯉꯤꯀꯣ꯫ ꯑꯗꯨꯒ ꯑꯝꯇꯪ ꯂꯥꯁ ꯑꯣꯏꯅ ꯆꯦꯛ ꯇꯧꯖꯈꯤꯒꯦ, ꯑꯗꯨꯒ ꯀꯩꯅꯣ ꯇꯧꯖꯔꯛꯑꯒꯦ꯫ ꯄꯤꯔꯣ꯫ ꯑꯗꯨꯒ ꯑꯩꯅ ꯁꯤꯖꯤꯟꯅꯔꯤꯕ ꯀꯦꯃꯤꯀꯦꯜꯁ ꯃꯌꯥꯝ, ꯑꯗꯩꯗꯤ ꯁꯤꯒꯤ ꯄ꯭ꯂꯥꯟ ꯄ꯭ꯔꯣꯄꯣꯒꯦꯁꯟ ꯃꯌꯥꯝ, ꯀꯃꯥꯏꯅ ꯊꯥꯒꯅꯤ, ꯀꯇꯤꯡ ꯃꯌꯥꯝ, ꯁꯤ ꯃꯌꯥꯝꯁꯤꯅ ꯑꯩꯅ ꯃꯣꯏ, ꯍꯥꯏꯕꯗꯤ ꯌꯨꯇꯨꯕ ꯌꯦꯡꯕ, ꯑꯗꯩꯗꯤ ꯔꯤꯁꯔꯁ ꯄꯦꯄꯔ ꯈꯔ ꯄꯥꯕ, ꯑꯗꯨ ꯃꯌꯥꯝꯗꯣ ꯌꯦꯡꯉꯒꯅꯤꯀꯣ꯫ ꯑꯗꯒꯤ ꯑꯩꯅ, ꯑꯗꯨꯒ ꯑꯗꯨ ꯌꯦꯡꯉꯒꯁꯨꯀꯣ, ꯑꯩꯅ ꯇꯧꯗꯕ ꯄꯣꯠꯇꯤ ꯑꯩ ꯀꯩꯅꯣ, ꯚꯤꯗꯤꯑꯣꯗꯗꯤ ꯁꯨꯡꯇꯧ ꯇꯧꯗꯦꯀꯣ꯫ ꯀꯩꯅꯣꯗ, ꯑꯩꯅ ꯇꯧꯕ ꯀꯥꯟꯗ ꯐꯦꯜ ꯑꯣꯏꯔꯒꯗꯤ, ꯍꯌꯦꯡ ꯑꯩꯅ ꯇꯥꯛꯎꯔꯒ ꯐꯦꯜ ꯑꯣꯏꯔꯒꯗꯤ, ꯑꯩꯅ ꯁꯛꯁꯦꯁ ꯑꯣꯏꯗꯕꯗꯣ ꯇꯥꯛꯑꯒꯗꯤ ꯀꯩ ꯀꯥꯟꯅꯔꯨꯅꯤ? ꯑꯗꯨꯅ ꯑꯩꯅ ꯇ꯭ꯔꯥꯏ ꯇꯧꯔꯕ ꯃꯇꯨꯡꯗ ꯁꯛꯁꯦꯁ ꯑꯣꯏꯔꯦ ꯍꯥꯏꯔꯀꯥꯟꯗꯅꯤꯀꯣ ꯑꯩꯅ ꯍꯥꯏꯖꯔꯤ ꯃꯌꯥꯝꯁꯤꯗꯤ, ꯑꯩꯅ ꯇꯧꯖꯔꯛꯄ ꯃꯌꯥꯝꯗꯨꯅꯦꯕ꯫ ꯂꯩꯒꯤ Q&Aꯒꯤꯗ ꯈ꯭ꯋꯥꯏꯗꯒꯤ ꯂꯥꯁꯅꯤꯀꯣ ꯁꯤ ꯀꯣꯏꯁꯟꯁꯤꯅ꯫ ꯁꯟꯙ꯭ꯌꯥ ꯂꯥꯏꯁꯨꯡꯕꯝ, ꯏꯅꯝꯃ, ꯍꯥꯏꯗ꯭ꯔꯣꯄꯣꯅꯤꯛ ꯏꯟ ꯋꯥꯇꯔꯒꯤ ꯃꯇꯥꯡꯗ ꯅꯣꯂꯦꯖ ꯂꯩꯔꯗꯤ ꯁꯤꯌꯔ ꯈꯔ ꯇꯧꯕꯤꯔꯛꯑꯣ ꯄ꯭ꯂꯤꯖ꯫ ꯈꯨꯝꯕꯤꯔꯛꯀꯅꯤ ꯈꯜꯂꯤ꯫ ꯑꯩ ꯈꯨꯝꯗꯤ ꯈꯨꯝꯃꯒꯦꯀꯣ ꯁꯤꯒꯤꯁꯦ꯫ ꯑꯗꯨꯒ ꯍꯥꯏꯗ꯭ꯔꯣꯄꯣꯅꯤꯛꯀꯤ ꯃꯔꯝꯗ ꯅꯣꯂꯦꯖꯇꯤ ꯂꯩ, ꯀꯃꯥꯏꯅ ꯇꯧꯒꯗꯒꯦ ꯍꯥꯏꯕꯒꯤ ꯅꯣꯂꯦꯖꯇꯤ ꯂꯩ꯫ ꯇꯧꯕꯇꯕꯨ ꯑꯩꯅ ꯑꯩꯗ ꯊꯥꯗꯦ, ꯑꯩꯉꯣꯟꯗ ꯑꯦꯛꯁꯄꯦꯔꯤꯃꯦꯟ ꯇꯧꯕꯒꯤ ꯑꯦꯛꯁꯄꯤꯔꯤꯌꯦꯟꯁꯇꯨ ꯂꯩꯇꯦ꯫ ꯑꯗꯨꯅ ꯑꯩꯅ ꯀꯣꯏꯁꯟꯁꯦ, ꯍꯥꯏꯕꯗꯤ ꯁꯤ ꯇꯧ, ꯁꯤ ꯇꯧ ꯍꯥꯏꯕꯗꯣ ꯑꯩ ꯑꯗꯨꯃꯛꯇꯤ ꯍꯥꯏꯅꯤꯡꯗꯦ꯫ ꯅꯣꯂꯦꯖ ꯂꯩꯔꯒꯁꯨ ꯑꯩꯅ ꯇꯧꯗ꯭ꯔꯤꯕꯅꯤꯅ, ꯍꯥꯏꯕꯗꯤ ꯑꯩꯅ ꯁꯤꯃ ꯇꯧꯕ ꯀꯥꯟꯗ ꯁꯤ ꯀꯥꯟꯅꯩ, ꯑꯗꯩꯗꯤ ꯁꯤ ꯇꯧꯕ ꯌꯥꯏ, ꯁꯤ ꯇꯧꯕꯤꯌꯣꯅ ꯍꯥꯏꯕꯗꯣ, ꯑꯗꯨꯗꯤ ꯑꯩꯅ ꯇꯧꯗꯕꯅꯤꯅ, ꯑꯗꯨꯒꯤ ꯀꯩꯅꯣꯗꯨꯃꯗꯤ, ꯑꯗꯨꯒꯤ ꯑꯦꯛꯁꯄꯤꯔꯤꯌꯦꯟꯁꯇꯨꯃꯗꯤ ꯂꯩꯇꯕꯅꯤꯅ, ꯑꯩ ꯁꯤꯃꯒꯤ, ꯅꯪ ꯁꯤꯒꯤ ꯁꯟꯙ꯭ꯌꯥꯒꯤ ꯀꯣꯏꯁꯟꯁꯦ, ꯁꯤꯒꯤ ꯄꯥꯎꯈꯨꯝꯗꯤ, ꯍꯥꯏꯕꯗꯤ ꯄꯥꯝꯃꯤꯕ ꯑꯟꯁꯔꯗꯣ ꯑꯗꯨꯗꯤ ꯑꯩ ꯄꯤꯕ ꯉꯝꯗ꯭ꯔꯦ, ꯃꯌꯥꯝ ꯋꯥꯔꯧꯕꯤꯔꯣꯏꯀꯣ ꯑꯗꯨꯒꯤꯗꯤ꯫ ꯑꯗꯨꯒ ꯁꯤꯅ ꯂꯣꯏꯔꯕ ꯃꯥꯜꯂꯦ ꯃꯌꯥꯝ, ꯀꯩꯅꯣ, Q&A ꯂꯩꯒꯤ ꯃꯔꯝꯗ ꯍꯪꯕꯤꯔꯛꯄꯁꯦ꯫ ꯑꯗꯣ ꯑꯋꯥꯠꯄ ꯂꯩꯔꯒꯁꯨ ꯃꯌꯥꯝ ꯋꯥꯔꯧꯕꯤꯔꯣꯏꯅ ꯈꯜꯂꯤ, ꯑꯩꯅ ꯈꯨꯝꯕꯗ ꯆꯤꯊꯔꯝꯃꯒꯁꯨꯀꯣ꯫ ꯑꯗꯣ ꯃꯔꯛꯇ ꯑꯗꯨꯝ, ꯕ꯭ꯂꯣꯛꯀꯤ ꯃꯔꯛꯇ ꯑꯗꯨꯝ ꯍꯪꯕꯤꯔꯛꯑꯣ, ꯁꯤ ꯋꯥꯠꯍꯧꯔꯦ, ꯁꯤ ꯋꯥꯠꯍꯧꯔꯦꯅ꯫ ꯑꯗꯨꯒ ꯑꯩꯅ ꯉꯁꯥꯏꯗꯒꯤ ꯁꯤꯌꯔ ꯇꯧꯖꯔꯤꯕ ꯅꯣꯂꯦꯖ ꯃꯌꯥꯝꯁꯦ ꯑꯩꯒꯤ ꯑꯦꯛꯁꯄꯤꯔꯤꯌꯦꯟꯁꯀꯤ ꯃꯇꯨꯡ ꯏꯟꯅ ꯇꯧꯖꯕꯅꯤ꯫ ꯃꯌꯥꯝ ꯀꯇꯤꯡ ꯀꯃꯥꯏꯅ ꯇꯧꯕꯤꯒꯦ ꯌꯦꯡꯕꯤꯔꯣ꯫ ꯑꯗꯨꯒ ꯊꯥꯒꯦ ꯍꯥꯏꯔꯒꯗꯤ ꯑꯥꯒꯁ ꯂꯣꯏꯗ꯭ꯔꯤꯀꯥꯟꯗ ꯀꯇꯤꯡ ꯊꯥꯕꯤꯍꯧꯔꯣꯀꯣ, ꯉꯁꯤꯅ ꯍꯦꯛꯇ ꯊꯥꯕꯤꯍꯧꯔꯣ ꯍꯥꯏꯇꯥꯔꯦ꯫ ꯌꯥꯔꯅꯤꯀꯣ? ꯃꯌꯥꯝ ꯅꯨꯡꯉꯥꯏ ꯅꯨꯡꯉꯥꯏ ꯂꯩꯌꯨ꯫